ꯃꯃꯥ ꯃꯆꯥ ꯉꯁꯤ ꯗꯨꯔꯒꯥ ꯄꯨꯖꯥ, ꯏꯃꯥ ꯗꯨꯔꯒꯥ ꯄꯨꯖꯥꯒꯤ ꯄꯨꯖꯥ ꯍꯧꯕ ꯅꯨꯃꯤꯠꯅꯤ꯫ ꯑꯗꯨꯅ ꯁꯤꯗꯥ ꯄꯨꯔ ꯆꯠꯂꯤ, ꯘꯣꯠꯃꯛꯇꯤ ꯀꯠꯇ꯭ꯔꯦ꯫ ꯍꯧꯖꯤꯛ ꯊꯣꯛꯏ ꯀꯟꯅ ꯃꯈꯣꯏ ꯌꯨꯝꯗꯒꯤ ꯊꯣꯛꯏ꯫ ꯏꯃꯥꯒꯤ ꯊꯧꯖꯥꯜ ꯐꯪꯕ ꯑꯣꯏꯖꯔꯒꯦ꯫ ꯑꯩ ꯏꯃꯥꯗ ꯀꯠꯄ ꯆꯠꯂꯤꯗꯣ ꯀꯩ ꯀꯩꯅꯣ ꯄꯨꯔꯤꯗꯣ? ꯏꯟꯖꯥꯡꯅꯦ꯫ ꯀꯩꯀꯩ ꯌꯥꯎꯔꯤꯒꯦ? ꯏꯟꯖꯥꯡ ꯅꯥꯄꯤ, ꯂꯐꯣꯏꯁꯨ ꯌꯥꯎꯔꯦ꯫ ꯑꯋꯥꯊꯕꯤ, ꯑꯗꯩꯗꯤ ꯑꯥꯂꯨ, ꯈꯥꯃꯦꯟ, ꯍꯋꯥꯏ ꯁꯥꯡꯕꯤ꯫ ꯅꯣꯏ ꯁꯤꯗꯥ ꯍꯥꯏꯕ꯭ꯔꯣ, ꯀꯩ ꯍꯥꯏꯒꯦ ꯑꯗꯣ? ꯁꯤꯗꯥ ꯍꯥꯏꯔꯦ꯫ ꯁꯤꯗꯥ꯫ ꯆꯨꯝꯅ ꯁꯤꯗꯥ ꯍꯥꯏ, ꯆꯨꯝꯅ ꯊꯤꯟꯗꯣꯏ ꯃꯤꯗ꯭ꯔꯥ? ꯆꯣ, ꯆꯣ꯫ ꯏꯃꯥꯗ ꯐꯖꯅ ꯅꯤꯔꯛꯎꯀꯣ꯫ ꯍꯣꯏ, ꯅꯪꯗꯤ ꯀꯩ ꯀꯩ ꯅꯤꯗꯣꯏꯅꯣ ꯏꯃꯥꯗ? ꯂꯥꯏꯔꯤꯛ ꯍꯩꯕ, ꯒꯨꯟ ꯒ꯭ꯌꯥꯟ ꯑꯣꯏꯕ ꯌꯥꯝ꯫ ꯀꯔꯤ ꯀꯩ ꯅꯤꯗꯣꯏꯕ? ꯂꯥꯏꯔꯤꯛ ꯍꯩꯕ, ꯒꯨꯟ ꯒ꯭ꯌꯥꯟ ꯑꯣꯏꯕ꯫ ꯒꯨꯟ ꯒ꯭ꯌꯥꯟ ꯍꯥꯏꯗꯤ ꯀꯩꯅꯣ? ꯃꯥꯅꯦ ꯍꯥꯏꯁꯦ, ꯀꯩ ꯍꯥꯏꯕꯗ, ꯃꯥꯅꯦ ꯍꯥꯏꯁꯦ, ꯕꯨද්ධꯤ ꯁꯤꯡꯕ ꯑꯗꯨ꯫ ꯕꯨද්ධꯤ ꯁꯤꯡꯕ꯫ ꯃꯤꯀꯣꯛ, ꯑꯗꯩꯗꯤ ꯀꯩꯅꯣ, ꯃꯤꯊꯣꯏ ꯃꯤꯍꯦꯟꯕ ꯑꯣꯏꯒꯦ, ꯃꯌꯥꯝꯗꯩ ꯃꯀꯣꯛ ꯑꯣꯏꯒꯦ ꯍꯥꯏꯅ ꯅꯤꯗꯣꯏ ꯅꯠꯇ꯭ꯔꯣ? ꯑꯗꯣ ꯒꯨꯟ ꯒ꯭ꯌꯥꯟ ꯍꯥꯏꯗꯨ ꯀꯩꯅꯣ? ꯒ꯭ꯌꯥꯟ ꯌꯥꯝ ꯂꯩꯕ, ꯕꯨද්ධꯤ ꯌꯥꯝ ꯂꯩꯕ, ꯃꯌꯥꯝꯗꯒꯤ ꯍꯦꯟꯕ, ꯂꯥꯏꯔꯤꯛ ꯂꯥꯏꯁꯨꯗ, ꯑꯗꯨꯗꯒꯤꯗꯤ ꯊꯕꯛ ꯑꯃ ꯇꯧꯕꯗ ꯂꯣꯏ ꯄꯨꯝꯅꯃꯛꯇ ꯃꯀꯣꯛ ꯑꯣꯏꯕ, ꯃꯥꯏ ꯄꯥꯛꯄ, ꯑꯗꯨ ꯅꯠꯇ꯭ꯔꯣ ꯅꯤꯔꯛꯇꯣꯏꯗꯣ? ꯑꯗꯨꯅꯤꯅꯦ꯫ ꯐꯖꯅ ꯅꯤꯔꯛꯑꯣ꯫ ꯑꯗꯣ ꯅꯤꯔꯛꯇ ꯌꯥꯔꯣꯏꯀꯣ, ꯀꯟꯅꯗꯤ ꯍꯣꯠꯅꯕ ꯇꯥꯏꯗꯅ꯫ ꯅꯪꯁꯨ ꯄꯥꯡ ꯈꯣꯠꯅ, ꯂꯥꯏꯔꯤꯛꯇꯨ ꯄꯥꯡ ꯈꯣꯠꯅ ꯍꯣꯠꯅ ꯇꯥꯏꯅ꯫ ꯅꯤꯔꯒꯇ ꯌꯥꯕ꯭ꯔꯣ? ꯂꯝꯕꯤꯁꯤꯗꯤ ꯂꯣꯏꯔꯦ꯫ ꯑꯩꯈꯣꯏꯒꯤ ꯅꯣꯡ ꯆꯨꯕꯁꯤ ꯉꯁꯤꯒꯤ ꯁꯨꯡꯂꯦꯞ ꯂꯦꯞꯇꯦ ꯉꯔꯥꯡ ꯅꯨꯡꯗꯥꯡꯗꯒꯤ꯫ ꯑꯗꯨꯅ ꯂꯝꯕꯤꯁꯤꯗꯤ ꯁꯨꯡꯂꯣꯏ ꯂꯣꯏꯔꯦ꯫ ꯅꯣꯏ ꯆꯠꯂꯤꯁꯦ ꯅꯥꯟꯊꯅꯤ ꯌꯦꯡꯉꯨ꯫ ꯑꯕꯤꯖꯨ, ꯅꯥꯟꯊꯅꯤ ꯌꯦꯡꯉꯨ꯫ ꯁꯤ ꯃꯥꯡꯗ ꯂꯝꯕꯤꯁꯤ ꯎꯔꯕꯁꯦ? ꯆꯠꯂ ꯂꯣꯏꯔꯦ꯫ ꯂꯝꯕꯤꯁꯤ ꯂꯣꯏꯔꯕ ꯂꯝꯕꯤꯅꯤ꯫ ꯃꯌꯥꯝꯁꯨ ꯆꯠꯅꯔꯤ꯫ ꯉꯁꯤ ꯗꯨꯔꯒꯥ ꯄꯨꯖꯥ, ꯅꯣꯒꯣꯔꯗꯅ ꯑꯩꯈꯣꯏꯒꯤ ꯃꯤꯇꯩꯒꯤ ꯄꯥꯟꯊꯣꯏꯕꯤ, ꯏꯃꯥ ꯄꯥꯟꯊꯣꯏꯕꯤ ꯂꯥꯠꯄ, ꯑꯗꯨꯒ ꯖꯒꯣꯏꯁꯨ ꯇꯧꯅꯤ ꯍꯌꯦꯡ꯫ ꯂꯩꯁꯦꯝ ꯖꯒꯣꯏ ꯇꯧꯅꯤ꯫ ꯂꯝꯕꯤꯁꯤ ꯌꯦꯡꯉꯨꯀꯣ, ꯅꯥꯟꯊꯅꯤ ꯌꯦꯡꯉꯨ꯫ ꯍꯣꯏ, ꯍꯣꯏ, ꯅꯣꯏ ꯍꯧꯖꯤꯛ ꯗꯨꯀꯥꯟ ꯂꯣꯏꯁꯟ ꯊꯣꯛꯑ ꯑꯃꯨꯛ ꯅꯥꯟꯊꯅ ꯐꯖꯅ ꯁꯜꯂꯗꯤ ꯂꯣꯏꯔꯅꯤ꯫ ꯂꯝꯕꯤꯁꯤ ꯌꯦꯡꯉꯨꯀꯣ, ꯅꯣꯡ ꯆꯨꯅ CNGꯒ ꯇꯣꯝ ꯇꯣꯝꯒ ꯊꯣꯛꯄꯩ꯫ CNG ꯊꯣꯛꯂꯛꯑꯦ꯫ ꯑꯗꯨꯅ CNG ꯊꯣꯛꯂꯛꯑꯦ꯫ ꯑꯁꯤ ꯃꯥꯏ CNG ꯆꯦꯟꯕꯒꯤꯅꯤ꯫ ꯂꯝꯕꯤꯁꯤꯗꯤ ꯂꯣꯏꯔꯦ꯫ ꯚꯣꯠꯀꯤ ꯀꯔꯤ? ꯃꯄꯥ ꯄꯨꯔꯝꯃꯅꯤꯅ꯫ ꯑꯥꯗꯁꯨ ꯏꯕꯦꯝꯃꯒ, ꯑꯗꯩꯗꯤ ꯂꯥꯟꯊꯣꯏꯕꯤ ꯃꯃꯥꯒ, ꯗꯤꯄꯥꯂꯤꯒ ꯂꯣꯏ ꯂꯩꯔꯦ꯫ ꯑꯉꯥꯡꯁꯤꯡꯒ ꯇꯧꯔꯒ ꯑꯗꯨ ꯃꯣꯏꯁꯨ ꯂꯣꯏ ꯊꯣꯡ ꯂꯩꯔꯦ꯫ ꯂꯝꯕꯤꯗꯣ ꯅꯥꯟꯊꯅꯤ, ꯇꯞ ꯇꯞ ꯌꯦꯡꯉꯣ꯫ ꯅꯪ ꯋꯥꯅ ꯆꯠꯈ꯭ꯔꯦ ꯇꯧꯔꯤꯁꯤ꯫ ꯑꯩꯈꯣꯏ ꯂꯝꯕꯤꯁꯤꯗꯤ ꯐꯖꯅ ꯂꯣꯏꯔꯦ ꯍꯥꯏꯁꯤꯅꯤ ꯇꯧꯔꯤꯁꯤ ꯂꯝꯕꯤꯁꯤ꯫ ꯂꯧꯕꯨꯗꯤ ꯐꯖꯔꯦ ꯍꯥꯏꯐꯦꯠ꯫ ꯂꯣꯏꯅ ꯃꯄꯨꯡ ꯐꯥꯔꯦ꯫ ꯄꯣꯝꯒꯗꯕ ꯈꯔꯅꯤ ꯃꯇꯨꯡꯗ ꯄꯣꯝꯃꯛꯑꯅꯤ꯫ ꯒꯥꯔꯤꯁꯤ ꯇꯧꯔꯤꯁꯤ ꯌꯦꯡꯉꯨ꯫ ꯒꯥꯔꯤꯁꯤꯅ ꯆꯠꯄ ꯂꯝꯕꯤꯁꯤꯒꯅꯤ꯫ ꯒꯥꯔꯤꯁꯤ ꯂꯣꯏꯔꯦ꯫ ꯑꯁꯨꯃꯥꯏꯅ CNG ꯆꯦꯟꯕ, ꯇꯣꯝ ꯇꯣꯝ ꯆꯦꯟꯕꯁꯦ ꯌꯦꯡꯉꯨꯀꯣ꯫ ꯌꯦꯡꯉꯨ, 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 ꯂꯣꯏ ꯅꯩꯈꯥꯏꯔ ꯆꯠꯂꯤꯁꯦ ꯌꯦꯡꯉꯨ꯫ ꯂꯣꯏꯔꯦ, ꯒꯥꯔꯤ ꯆꯦꯟꯕꯁꯤꯅꯅꯦ ꯂꯝꯕꯤꯁꯦ ꯐꯖꯅ ꯂꯣꯏꯔꯤꯁꯦ꯫ ꯒꯥꯔꯤꯁꯦ ꯆꯦꯟꯗꯗꯤ ꯌꯥꯗꯦ, ꯀꯥꯏꯗꯩ ꯆꯠꯀꯅꯤ ꯇꯧꯔꯤꯁꯦ ꯌꯦꯡꯉꯨ ꯇꯨ꯫ ꯒꯥꯔꯤ ꯑꯃꯨꯛ ꯊꯣꯛꯄꯁꯤꯒ ꯂꯣꯏꯔꯦ ꯁꯨꯝ꯫ ꯂꯣꯏꯔꯦ, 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 ꯂꯣꯏꯔꯦ꯫ ꯀꯩꯅꯣ ꯉꯧ ꯉꯧꯊꯣꯛꯈ꯭ꯔꯤꯁꯤꯅ? ꯀꯩꯅꯣ ꯇꯧꯔꯤꯁꯦ? ꯒꯥꯔꯤ ꯆꯦꯟꯕꯁꯤꯗ ꯍꯨꯏ ꯑꯅꯤ ꯑꯃꯁꯨ ꯇꯥꯟꯅꯔꯤ꯫ ꯂꯝꯕꯤꯁꯤ ꯌꯦꯡꯉꯨꯀꯣ, ꯒꯥꯔꯤ ꯆꯀꯥ ꯆꯠꯄ ꯆꯠꯄ ꯆꯪ ꯇꯥ ꯇꯥ ꯃꯐꯝꯁꯦ ꯅꯩꯔꯦ ꯆꯠꯂꯤꯁꯦ ꯌꯦꯡꯉꯨ꯫ ꯃꯁꯤꯅꯅꯤ꯫ ꯍꯣꯏ! ꯁꯤꯅꯅꯤ ꯍꯥꯏꯁꯤꯅꯤ ꯇꯧꯔꯤꯁꯦ꯫ ꯒꯥꯔꯤ ꯆꯀꯥ ꯆꯠꯂꯤ ꯆꯠꯂꯤ ꯃꯐꯝ ꯅꯩꯔꯦ ꯆꯠꯄ꯫ ꯏꯃꯥ ꯗꯨꯔꯒꯥꯒꯤ ꯃꯆꯥ ꯃꯅꯥꯏꯁꯤꯡꯁꯤꯅ ꯑꯩꯈꯣꯏ ꯏꯃꯥꯕꯨ ꯅꯤꯡꯕ ꯆꯠꯆꯔꯤꯕ, ꯀꯠꯄ ꯆꯠꯆꯔꯤꯕ, ꯈꯨꯔꯨꯝꯕ ꯆꯠꯆꯔꯤꯁꯦ, ꯏꯃꯥ ꯅꯪꯅ ꯊꯧꯖꯥꯟꯕꯤꯔꯛꯎꯀꯣ, ꯆꯥꯟꯕꯤꯔꯛꯎꯀꯣ꯫ ꯃꯍꯩ ꯃꯔꯣꯡ ꯅꯨꯡꯉꯥꯏ ꯌꯥꯏꯐꯕ, ꯃꯇꯤꯛ ꯃꯌꯥꯏ, ꯒꯨꯟ ꯍꯥꯏꯇꯥꯔꯦ, ꯒꯨꯟ ꯂꯣꯏꯅ ꯄꯤꯕꯤꯔꯛꯑꯣ꯫ ꯑꯅꯤ ꯑꯅꯤꯕꯗꯣ ꯅꯆꯥ ꯅꯅꯥꯏ ꯑꯩꯈꯣꯏꯅ ꯅꯤꯖꯕ ꯄꯨꯝꯅꯃꯛꯁꯦ ꯊꯨꯡꯍꯟꯕꯤꯔꯣ꯫ ꯅꯣꯡꯁꯤ ꯆꯨꯕꯕꯨꯗꯤ ꯐꯔꯦ, ꯀꯩꯅꯣ ꯂꯝꯕꯤꯗꯤ ꯂꯣꯏꯍꯧꯔꯦ꯫ ꯅꯣꯡ ꯆꯨꯕ ꯐꯈ꯭ꯔꯁꯨ ꯂꯝꯕꯤꯗꯤ ꯂꯣꯏꯍꯧꯔꯦ꯫ ꯃꯣꯏ ꯆꯠꯈ꯭ꯔꯦ, ꯒꯥꯔꯤ ꯀꯥꯈ꯭ꯔꯦ꯫ ꯇꯥꯇꯥ! ꯑꯣꯏ, ꯇꯥꯇꯥ! ꯏꯄꯥꯊꯣꯏ! ꯇꯥꯇꯥ꯫ ꯂꯥꯛꯇꯦꯅꯦ꯫ ꯒꯥꯔꯤ ꯐꯪꯈ꯭ꯔꯦ, ꯊꯦꯡꯕꯅ ꯂꯣꯏꯔꯦ꯫ 12 ꯌꯧꯗꯧꯔꯃꯤꯅ ꯗꯨꯔꯒꯥ ꯄꯨꯖꯥꯒꯤ ꯘꯣꯠ ꯀꯠꯄ ꯑꯍꯧꯕ ꯅꯨꯃꯤꯠꯅꯤꯅ ꯀꯔꯤꯝ ꯀꯥꯏꯗꯦꯗ, ꯁꯨꯃꯥꯏꯅ ꯊꯦꯡꯅꯩ꯫ ꯁꯨꯃꯥꯏꯅ ꯑꯩꯈꯣꯏ ꯀꯩꯊꯦꯜꯒꯤꯁꯤ ꯊꯦꯡꯉꯦꯕ, ꯁꯥꯔꯕꯖꯅꯤꯟꯅꯤꯅ ꯃꯌꯥꯝꯒꯤꯅꯤꯅ꯫ ꯏꯃꯥ ꯗꯨꯔꯒꯥꯅ ꯌꯥꯏꯐꯔꯦ, ꯏꯃꯥ ꯄꯥꯟꯊꯣꯏꯕꯤꯅ ꯌꯥꯏꯐꯔꯦ꯫ ꯃꯣꯏ ꯒꯥꯔꯤ ꯊꯥꯈ꯭ꯔꯦ꯫ ꯆꯠꯂꯦ, ꯑꯩꯁꯨ ꯊꯣꯛꯇꯣꯔꯕꯅꯤ, ꯃꯣꯏꯒ ꯇꯨꯡꯗ ꯃꯥꯡꯗ ꯑꯣꯏꯕꯩ ꯋꯥꯅꯤ꯫ ꯃꯌꯥꯝ ꯄꯨꯝꯅꯃꯛꯀꯤ ꯌꯥꯏꯐ ꯊꯧꯖꯥꯜ ꯅꯤꯖꯔꯤ꯫ ꯉꯁꯤ ꯗꯨꯔꯒꯥ ꯄꯨꯖꯥꯒꯤ, ꯏꯃꯥ ꯄꯥꯟꯊꯣꯏꯕꯤ ꯏꯔꯥꯠꯄ ꯍꯧꯕ ꯅꯨꯃꯤꯠꯁꯤꯗ, ꯗꯨꯔꯒꯥ ꯄꯨꯖꯥ ꯍꯧꯕ ꯅꯨꯃꯤꯠꯁꯤꯒ ꯃꯌꯥꯝ ꯄꯨꯝꯅꯃꯛꯀꯤ ꯇꯥꯏꯕꯪ ꯃꯌꯥꯝꯒꯤ ꯌꯥꯏꯐ ꯊꯧꯖꯥꯜ ꯅꯤꯖꯔꯤ꯫ ꯂꯣꯏꯅꯅ ꯑꯩꯈꯣꯏ ꯂꯝꯕꯤꯁꯦ ꯈꯔ ꯌꯥꯡꯅ ꯐꯅꯕ ꯁꯦꯝꯃꯛꯑꯅꯤ, ꯁꯦꯝꯃꯛꯑꯅꯤ꯫ ꯑꯩꯈꯣꯏꯒꯤ ꯆꯦꯛ ꯊꯥꯔꯅꯤ, ꯆꯦꯛ ꯊꯥꯔꯅꯤ ꯍꯥꯏꯔꯛꯏꯁꯤ ꯊꯥ 2-3ꯗꯤ ꯁꯨꯖꯜꯂꯛꯑꯦ꯫ ꯑꯗꯨꯝꯇꯪꯒ ꯌꯥꯡꯅ ꯑꯣꯏꯔꯛꯄ, ꯊꯥꯕ ꯍꯧꯔꯛꯄ, ꯁꯦꯡꯁꯟ ꯑꯣꯏꯅ ꯂꯩꯔꯦꯕꯣ ꯍꯥꯏꯔꯕꯅꯤ꯫ ꯂꯨꯄꯥ ꯃꯁꯤꯡ ꯐꯥꯎꯗ ꯂꯥꯈ 2 ꯈꯔ ꯍꯦꯟꯅ, 2.5ꯃꯨꯛ꯫ ꯑꯗꯨ ꯈꯔ ꯌꯥꯡꯅ ꯁꯦꯝꯃꯛꯄ꯫ ꯑꯩꯈꯣꯏ ꯃꯅꯨꯡꯁꯤꯅ ꯐꯩꯀꯣ, ꯎꯈꯥ ꯋꯥꯈꯥ ꯃꯅꯨꯡꯁꯤꯅ ꯐꯩ꯫ ꯍꯦꯛ ꯊꯣꯛꯈꯤꯕ ꯃꯇꯨꯡꯗ ꯅꯨꯡꯁꯥ ꯐꯪꯕ ꯃꯐꯝꯁꯤꯅꯤ ꯐꯠꯇ꯭ꯔꯤꯁꯦ꯫ ꯑꯁꯤꯅ ꯆꯍꯤ 3, 4, 5 ꯃꯃꯥꯡꯗꯒꯤ ꯆꯦꯛ ꯍꯩꯕ, ꯆꯦꯛ ꯃꯀꯨꯞ ꯃꯀꯨꯞ ꯍꯩꯕ, ꯃꯇꯦꯛ ꯍꯩꯕ, ꯑꯗꯨꯅ ꯐꯔꯦꯅꯦ꯫ ꯏꯃꯥꯅ ꯊꯧꯖꯥꯟꯕꯤꯕ ꯑꯣꯏꯔꯁꯅꯨ, ꯏꯃꯥ ꯄꯥꯟꯊꯣꯏꯕꯤꯅ, ꯏꯃꯥ ꯗꯨꯔꯒꯥꯅ ꯃꯌꯥꯝꯒꯤ ꯌꯥꯏꯐ ꯊꯧꯖꯥꯟ ꯑꯣꯏꯕ ꯑꯣꯏꯔꯁꯅꯨ, ꯌꯥꯏꯐ ꯃꯪꯒꯣꯜ ꯑꯣꯏꯕ ꯑꯣꯏꯔꯁꯅꯨ꯫ ꯃꯌꯥꯝꯕꯨ ꯏꯃꯥ ꯄꯥꯟꯊꯣꯏꯕꯤꯒꯤ ꯑꯃꯁꯨꯡ ꯏꯃꯥ ꯗꯨꯔꯒꯥꯒꯤ ꯄꯨꯖꯥꯒꯤ ꯌꯥꯏꯐ, ꯀꯩꯅꯣ, ꯌꯥꯏꯐ ꯊꯧꯖꯥꯜ ꯄꯤꯖꯔꯤ, ꯅꯤꯖꯔꯤ꯫ সবাইকে দুর্গা পূজার শুভেচ্ছা, সবাইকে ইমা পান্থইবির শুভেচ্ছা।